ꯑꯁ, ꯉꯁꯤꯗꯤ ꯗꯥꯎ ꯌꯥꯏꯌꯦ꯫ ꯉꯟꯇꯥꯅ ꯗꯦꯂꯤꯚꯔꯤ ꯂꯣꯏꯔꯦ꯫ ꯄꯨꯡ 2 ꯈꯔ ꯍꯦꯟꯕꯗ ꯉꯥꯏꯔꯦ꯫ ꯐꯣꯟ ꯁꯠ ꯁꯠ ꯄꯥꯏꯈꯠꯄꯤꯔꯦ꯫ ꯕ꯭ꯂꯣꯛ ꯅꯝꯊꯕ꯫ ꯀꯣꯔꯤꯅꯤ ꯁꯤꯗꯤ꯫ ꯁꯧꯋꯥꯅꯤꯗ꯫ ꯐꯖꯅ ꯆꯥꯎꯔꯦ ꯍꯟꯗꯛꯀꯤꯁꯤꯗꯤ꯫ ꯌꯦꯡꯉꯣꯗꯅ, ꯑꯩ ꯈꯨꯠꯀ ꯃꯥꯏ ꯃꯅꯥꯇꯣꯟꯒ ꯆꯥꯎ ꯃꯥꯟꯅꯩꯅꯦ ꯌꯦꯡꯉꯣ꯫ ꯁꯤꯗ ꯂꯩꯔꯤꯕ ꯐꯨꯔꯤꯠ ꯑꯉꯥꯡꯕ ꯂꯤꯠꯂꯤꯕ ꯚꯩꯌꯥꯁꯦ ꯅꯣꯟ ꯃꯅꯤꯄꯨꯔꯤ ꯃꯥꯜꯂꯦ꯫ ꯃꯥꯅ ꯊꯥꯕꯤ꯫ ꯑꯩꯅ ꯀꯩ ꯃꯔꯝꯒꯤ ꯕ꯭ꯂꯣꯛ ꯇꯧꯔꯛꯇ꯭ꯔꯤꯅꯣ ꯍꯥꯏꯕꯗ, ꯑꯗꯨꯒꯤ ꯁꯨꯝ ꯃꯔꯝ ꯑꯅꯤ ꯂꯩ꯫ ꯑꯍꯥꯟꯕꯒꯤ ꯃꯔꯝꯗꯨꯗꯤ ꯃꯃꯥꯡꯒꯤ ꯕ꯭ꯂꯣꯛꯇ ꯍꯥꯏꯈ꯭ꯔꯦꯗꯅ, ꯃꯇꯝꯗꯨꯗ ꯊꯕꯛ ꯐꯪꯗꯕꯅꯤꯅ, ꯖꯣꯕꯂꯦꯁ ꯑꯣꯏꯕꯅꯤꯅ ꯁꯦꯜ ꯑꯝꯇ ꯂꯩꯇꯕ꯫ ꯑꯗꯨꯒ ꯑꯅꯤꯁꯨꯕꯒꯤ ꯃꯔꯝꯁꯦ, ꯁꯤꯁꯦ ꯍꯥꯏꯗ꯭ꯔꯤꯉꯩꯗ ꯋꯥꯔꯤꯁꯦ ꯑꯃꯨꯛꯀ ꯍꯦꯟꯅ ꯅꯨꯡꯉꯥꯏꯅꯕꯒꯤꯗꯃꯛꯇ ꯑꯩ ꯀꯅꯥꯅꯣ ꯍꯥꯏꯕꯗꯣ ꯑꯗꯨꯅ ꯍꯥꯟꯅ ꯑꯝꯇ ꯈꯪꯃꯤꯟꯅꯈꯤꯁꯦ꯫ ꯉꯁꯤꯗꯤ ꯑꯩꯅ ꯆꯍꯤ 30ꯃꯨꯛꯀꯤ ꯃꯃꯥꯡꯒꯤ ꯋꯥꯔꯤꯅꯤ꯫ ꯃꯅꯤꯄꯨꯔꯒꯤ ꯆꯤꯡꯒꯤ ꯗꯤꯁꯇ꯭ꯔꯤꯛ ꯆꯨꯔꯆꯥꯟꯄꯨꯔ ꯍꯥꯏꯔꯤꯕ ꯂꯝꯗꯨꯗ 26 ꯖꯅꯋꯥꯔꯤ 1992 ꯅꯣꯡꯃꯥꯏꯖꯤꯡ ꯅꯨꯃꯤꯠꯀꯤ ꯁꯟꯗꯥꯋꯥꯏꯔꯝꯗ, ꯅꯨꯃꯤꯠꯇꯣ ꯅꯣꯡꯗꯣ ꯊꯤꯠꯂꯤ ꯊꯤꯠꯂꯤ ꯇꯥꯏ ꯍꯥꯏꯅ ꯍꯥꯏꯕꯤ꯫ ꯑꯗꯨꯗ ꯑꯩꯈꯣꯏ ꯃꯃꯥ ꯑꯃꯁꯨꯡ ꯕꯕꯥꯒꯤ ꯃꯁꯛ ꯐꯖꯔꯕ ꯊꯣꯏ ꯄꯣꯛꯈꯤ꯫ ꯊꯣꯏ ꯍꯥꯏꯁꯦ ꯑꯇꯩ ꯀꯅꯥꯝꯇ ꯅꯠꯇꯦꯀꯣ, ꯑꯩꯍꯥꯛꯅꯤꯀꯣ꯫ ꯑꯗꯨꯒ ꯑꯩ ꯃꯤꯡ ꯑꯁꯦꯡꯕꯗꯤ ꯊꯣꯏ ꯀꯧꯗꯦ꯫ ꯑꯩꯈꯣꯏꯒꯤ ꯏꯆꯤꯟ ꯏꯅꯥꯎꯁꯦ, ꯑꯩꯒꯤ ꯃꯊꯛꯇ ꯆꯤꯆꯦ ꯂꯩ, ꯆꯤꯆꯦꯒꯤ ꯃꯊꯛꯇ ꯗꯗꯥ ꯂꯩ꯫ ꯏꯇꯣꯟ ꯇꯣꯟꯕ ꯑꯣꯏꯕꯅꯤꯅꯀꯣ, ꯑꯩꯈꯣꯏ ꯃꯃꯥꯅ ꯍꯥꯏꯕ ꯊꯕꯛꯇꯒ ꯑꯩꯅꯒ ꯁꯠ ꯁꯠꯀ ꯌꯥꯊꯣꯛꯄꯗꯣ, ꯑꯗꯨꯝ ꯀꯥꯟꯗ ꯑꯩꯈꯣꯏ ꯃꯃꯥꯅ ꯅꯨꯡꯁꯤꯅ ꯑꯩꯉꯣꯟꯗ "ꯑꯦꯁ, ꯏꯆꯥ ꯊꯣꯏꯇꯅꯤ, ꯏꯆꯥ ꯊꯣꯏꯕ" ꯀꯥꯏꯅ ꯑꯗꯨꯃꯥꯏꯅ ꯀꯧꯕꯤꯈꯤꯕꯗꯣ꯫ ꯑꯗ ꯄꯥꯈꯪ ꯐꯥꯔꯛꯄꯗꯒꯤ ꯇꯥꯈꯤꯗ꯭ꯔꯕ ꯍꯥꯏꯇꯥꯔꯦ ꯃꯤꯡꯗꯣ꯫ ꯑꯗꯨꯗ ꯑꯩꯅ ꯀ꯭ꯂꯥꯁ 9 ꯀꯥꯕ ꯍꯧꯔꯛꯄꯗꯒꯤꯗꯤ ꯑꯩꯒꯤ ꯃꯤꯡ ꯊꯣꯏ ꯍꯥꯏꯅ ꯏꯃꯥꯟꯅꯕꯁꯤꯡꯗ ꯍꯥꯏꯕ ꯍꯧꯔꯦ꯫ ꯑꯗꯨꯒ ꯑꯩꯍꯥꯛꯁꯦ ꯄꯤꯁꯛ ꯄꯤꯛꯂꯤꯉꯩꯗꯒꯤ ꯍꯧꯅ ꯂꯥꯏꯔꯤꯛ ꯂꯥꯏꯁꯨꯗ ꯊꯋꯥꯏ ꯊꯋꯥꯏ ꯌꯥꯝ ꯌꯥꯎꯔꯛꯄ ꯑꯉꯥꯡ ꯑꯃ ꯁꯨꯡꯑꯣꯏ ꯑꯣꯏꯔꯛꯇꯦ꯫ ꯌꯥꯝꯅ ꯏꯀꯥꯏ ꯊꯤꯒꯟꯕ, ꯃꯤꯉꯣꯟꯗ ꯋꯥ ꯌꯥꯝꯅ ꯉꯥꯡꯒꯟꯗꯕ ꯑꯉꯥꯡ ꯑꯃ ꯑꯗꯨꯃꯥꯏꯅ ꯑꯣꯏꯔꯒ ꯍꯧꯔꯛꯑꯦꯕ꯫ ꯑꯗꯨꯅꯕꯨ ꯍꯧꯖꯤꯛ ꯑꯩꯅ ꯑꯉꯥꯡꯉꯩꯗꯒꯤ ꯇꯤꯟꯅꯔꯛꯄ ꯏꯃꯥꯟꯅꯕꯈꯩꯗꯣ ꯊꯦꯡꯅꯕ ꯃꯇꯝꯗ ꯃꯈꯣꯏꯅ ꯇꯁꯦꯡꯅ ꯉꯛꯑꯦ꯫ ꯅꯪꯗꯤ ꯌꯥꯝ ꯍꯣꯡꯉꯝꯃꯦꯅ꯫ ꯍꯥꯟꯅ ꯊꯥꯏꯅꯗꯤ ꯁ꯭ꯀꯨꯜ ꯀꯥꯔꯤꯀꯥꯟꯗꯒ ꯃꯆꯤ ꯑꯃꯗ ꯇꯨꯃꯤꯟ ꯇꯨꯃꯤꯟ ꯐꯝꯃꯒ ꯏꯀꯥꯏꯗꯅꯒ ꯂꯩꯔꯝꯕꯗꯣ, ꯍꯧꯖꯤꯛꯇꯤ ꯃꯥꯏꯒ ꯊꯥꯡꯗꯣꯛꯇꯅ ꯌꯨꯇꯨꯕ ꯚꯤꯗꯤꯑꯣꯒ ꯅꯝꯗꯅ, ꯌꯥꯝ ꯊꯤ ꯍꯣꯡꯉꯝꯃꯦ ꯅꯪꯗꯤ꯫ ꯃꯣꯏ ꯑꯗꯨꯃꯥꯏꯅ ꯉꯛꯄ ꯐꯥꯎꯋꯦ꯫ ꯑꯩꯁꯨ ꯉꯛꯑꯦ ꯈꯜꯂꯨꯔꯒꯗꯤ, ꯅꯤꯡꯁꯤꯡꯉꯨꯔꯒꯗꯤ꯫ ꯑꯗꯨꯕꯨ ꯑꯩꯈꯣꯏꯒꯤ ꯐꯦꯃꯤꯂꯤꯁꯦ ꯃꯤꯗꯜ ꯀ꯭ꯂꯥꯁꯇꯒꯤ ꯈꯤꯇꯪ ꯍꯦꯟꯅ ꯅꯦꯝꯕ ꯐꯦꯃꯤꯂꯤ ꯑꯃ ꯑꯣꯏꯔꯛꯑꯦꯕ꯫ ꯑꯗꯨꯅ ꯑꯩꯍꯥꯛꯁꯨ ꯍꯤꯡꯅꯕꯒꯤ ꯂꯥꯟꯐꯝꯗ ꯂꯥꯟꯊꯦꯡꯅꯔꯛꯄ ꯃꯤꯁꯛ ꯑꯃ ꯑꯣꯏ꯫ ꯂꯥꯟꯁꯦ ꯃꯥꯌꯣꯛꯅꯅꯕꯒꯤꯗꯃꯛꯇ ꯑꯣꯟꯗꯕ ꯌꯥꯗꯕ ꯁꯩꯔꯣꯟ ꯃꯈꯜ ꯃꯈꯜ ꯀꯌꯥ ꯑꯃ ꯑꯣꯜꯂꯒ ꯍꯤꯡꯉꯛꯑꯦ ꯄꯨꯟꯁꯤꯁꯦ꯫ ꯃꯩ ꯐꯤꯠꯇꯤꯡꯒꯤ ꯊꯕꯛ, ꯄꯦꯟꯇꯤꯡꯒꯤ, ꯄꯥꯏꯞ ꯐꯤꯠꯇꯤꯡꯒꯤ ꯊꯕꯛ ꯆꯠꯂꯦ꯫ ꯑꯗꯨꯒ ꯄꯥꯏꯞ ꯐꯤꯠꯇꯤꯡꯒꯤꯗꯗꯤ ꯄ꯭ꯔꯣꯅꯦ ꯑꯗꯨꯝ ꯍꯥꯏ ꯌꯥꯔꯦ꯫ ꯏꯁꯥꯒꯤ ꯊꯕꯛ ꯂꯧꯔꯒ ꯃꯌꯥꯝ ꯑꯃ ꯁꯨꯔꯛꯑꯦ꯫ ꯁꯨꯔꯛꯑꯦ ꯅꯠꯇꯦ, ꯒ꯭ꯔꯥꯃꯔ ꯂꯥꯜꯂꯦ ꯁꯤꯗꯤ꯫ ꯍꯧꯖꯤꯛꯁꯨ ꯁꯨꯔꯤ ꯍꯥꯏꯇꯥꯔꯦ꯫ ꯉꯁꯤꯁꯨ ꯊꯕꯛ ꯃꯐꯝꯗꯅꯤ ꯂꯩꯔꯤꯁꯦ꯫ ꯗꯥꯎ ꯌꯥꯕ ꯍꯥꯏꯒꯗ꯭ꯔꯥ, ꯗꯥꯎ ꯌꯥꯗꯕ ꯍꯥꯏꯒꯗ꯭ꯔꯥ, ꯕ꯭ꯂꯣꯛꯁꯦ ꯍꯞꯇꯥ ꯈꯨꯗꯤꯡꯒꯤ ꯑꯃꯃꯝꯗꯤ ꯊꯥꯒꯠꯀꯦꯅ ꯈꯟꯕꯅꯦ, ꯑꯗꯣ ꯉꯝꯃꯣꯏꯗꯣꯔꯤ꯫ ꯊꯕꯛ ꯂꯥꯛꯁꯜꯂꯛꯑꯦ꯫ ꯌꯨꯝꯗ ꯉꯥꯡꯉꯒꯦ ꯌꯥꯔꯦ꯫ ꯗꯥꯎ ꯌꯥꯕ ꯍꯥꯏꯗꯣꯏꯔꯥ, ꯌꯥꯗꯕ ꯍꯥꯏꯗꯣꯏꯔꯥ, ꯀꯩ ꯍꯥꯏꯗꯣꯏꯅꯣ ꯈꯪꯗ꯭ꯔꯦ꯫ ꯅꯣꯡꯃꯥꯏꯖꯤꯡ ꯅꯪꯅꯕ ꯍꯥꯏꯗꯤ ꯍꯞꯇꯥ ꯑꯃꯒꯤ ꯃꯅꯨꯡꯗꯀꯣ ꯕ꯭ꯂꯣꯛ ꯑꯃꯃꯝꯗꯤ ꯊꯥꯒꯠꯀꯦꯅ ꯈꯟꯕꯅꯦ ꯑꯩꯒꯤ ꯆꯦꯅꯦꯜꯁꯤꯗ꯫ ꯊꯕꯛ ꯑꯃ ꯂꯥꯛꯁꯜꯂꯛꯇꯅ ꯕ꯭ꯂꯣꯛ ꯊꯥꯒꯠꯄꯗ ꯅꯪꯍꯧꯗ꯭ꯔꯦ꯫ ꯉꯁꯤ ꯅꯤꯡꯊꯧꯀꯥꯕ ꯑꯣꯏꯈ꯭ꯔꯦꯗꯅ, ꯑꯗꯨꯒ ꯁꯦꯜ ꯄꯥꯏꯗꯕꯒꯤ ꯃꯊꯥ ꯁꯥꯔ ꯂꯩꯔꯝꯕꯅꯦꯕꯀꯣ꯫ ꯑꯗꯣ ꯊꯕꯛꯇꯣ ꯂꯣꯏꯈ꯭ꯔꯕꯅꯤꯅ ꯁꯦꯟꯕꯨꯝ ꯈꯔꯗꯤ ꯂꯥꯛꯑꯦ, ꯑꯗꯨꯅ ꯋꯥꯈꯜ ꯈꯔꯗꯤ ꯅꯨꯡꯉꯥꯏꯔꯦ꯫ ꯕ꯭ꯂꯣꯛꯇꯤ ꯂꯥꯛꯑꯅꯤ꯫ ꯍꯟꯖꯟ ꯍꯟꯖꯟꯅꯁꯨ ꯍꯥꯏꯈ꯭ꯔꯦ, ꯉꯁꯤꯁꯨ ꯑꯃꯨꯛ ꯍꯥꯏꯔꯤꯁꯤꯅꯦ, ꯑꯩ ꯚꯤꯗꯤꯑꯣ ꯅꯝꯕꯒꯨꯝꯕ, ꯚꯤꯗꯤꯑꯣ ꯏꯗꯤꯇꯤꯡꯒꯨꯝꯕ ꯇꯧꯕ ꯌꯥꯝ ꯄꯥꯝꯖꯔꯝꯃꯦ꯫ ꯂꯥꯏꯀꯤ ꯀꯧꯕ ꯑꯦꯞꯁ ꯑꯃ ꯊꯣꯛꯑꯦ, ꯁꯨꯃꯥꯏꯅ ꯚꯤꯗꯤꯑꯣ ꯃꯇꯦꯛ ꯃꯇꯦꯛ ꯑꯦꯛꯇꯤꯡ ꯇꯧꯔꯒ ꯇꯧꯒꯗꯧꯅꯤ ꯍꯥꯏꯕ ꯑꯃ ꯈꯪꯉꯦꯕꯀꯣ꯫ ꯑꯗꯨꯗ ꯌꯥꯝ ꯊꯤ ꯅꯨꯡꯉꯥꯏꯖꯕꯗꯣ, ꯁꯨꯃꯥꯏꯅ ꯂꯥꯏꯠꯀ ꯇ꯭ꯔꯤꯡ ꯇ꯭ꯔꯤꯡ ꯍꯥꯞꯄ, ꯏꯗꯤꯇꯤꯡ ꯇꯧꯕꯗ ꯃꯆꯥ ꯃꯆꯥ ꯑꯦꯐꯦꯛ ꯃꯆꯥ ꯃꯆꯥ ꯍꯥꯞꯄꯗꯣ, ꯑꯗꯨ ꯌꯥꯝ ꯊꯤ ꯅꯨꯡꯉꯥꯏꯖꯕ ꯍꯥꯏꯇꯥꯔꯦ꯫ ꯑꯗꯨꯗ ꯅꯝꯃꯝꯃꯦ ꯚꯤꯗꯤꯑꯣ ꯈꯔ꯫ ꯌꯦꯡꯉꯣ, ꯁꯤꯒꯤ ꯚꯤꯗꯤꯑꯣꯁꯤꯕꯨ ꯊꯕꯛ ꯁꯨꯐꯝꯗꯅꯦ, ꯄꯥꯏꯞ ꯐꯤꯠꯇꯤꯡꯒꯤ ꯁꯨꯔꯤꯉꯩꯗ ꯕꯥꯠꯔꯨꯝ ꯃꯅꯨꯡꯗꯅꯦꯕ ꯅꯝꯃꯤꯁꯦ꯫ ꯑꯗꯨꯒ ꯏꯚꯟ ꯑꯩꯈꯣꯏ ꯆꯤꯆꯦꯅ ꯑꯃꯨꯛ ꯉꯛꯑꯦ꯫ ꯁꯤꯗꯅꯦ ꯑꯈꯪ ꯑꯍꯩꯁꯤꯡꯅ ꯍꯥꯏꯔꯤꯗꯣ, ꯅꯁꯥꯅ ꯊꯋꯥꯏ ꯌꯥꯎꯕ, ꯅꯁꯥꯅ ꯄꯥꯝꯖꯕ ꯊꯕꯛꯇꯣ ꯇꯧ, ꯃꯤꯅ ꯇꯧꯔꯤꯕ ꯊꯕꯛꯇꯣ ꯎꯔꯒ, "ꯑꯦ, ꯁꯨꯃꯥꯏꯅ ꯇꯧ ꯇꯥꯔꯗꯤ ꯁꯤꯁꯦ ꯅꯨꯡꯉꯥꯏꯕ ꯑꯣꯏꯔꯦꯀꯣ, ꯁꯨꯃꯥꯏꯅ ꯇꯧ ꯇꯥꯔꯗꯤ ꯄꯩꯁꯥ ꯄꯥꯏꯕ ꯑꯣꯏꯔꯦꯀꯣ, ꯁꯨꯃꯥꯏꯅ ꯇꯧ ꯇꯥꯔꯗꯤ ꯐꯥꯎꯕ ꯑꯣꯏꯔꯦꯀꯣ, ꯃꯤꯅ ꯁꯛ ꯈꯪꯅꯕ ꯑꯣꯏꯔꯦꯀꯣ" ꯍꯥꯏꯅ ꯈꯜꯂꯒ ꯇꯧꯕꯗꯣ ꯍꯥꯏꯔꯤꯁꯦ꯫ ꯁꯤ ꯑꯁꯦꯡꯕ ꯑꯩꯉꯣꯟꯗ ꯊꯣꯛꯄ ꯊꯧꯗꯣꯛꯅꯦ꯫ ꯂꯥꯏꯀꯤꯒꯤ ꯚꯤꯗꯤꯑꯣꯗꯣ ꯂꯥꯛꯇ꯭ꯔꯤꯉꯩꯗꯀꯣ, ꯊꯕꯛ ꯍꯦꯛ ꯍꯜꯂꯛꯄ ꯐꯃꯨꯡꯁꯦ ꯂꯣꯡꯉꯒ ꯍꯤꯞꯇꯣꯏꯅꯦꯕ, ꯏꯔꯨꯖꯕ ꯕꯨꯛꯇ ꯂꯨꯗꯈꯩ ꯋꯥꯔꯦ ꯍꯥꯏꯅꯀꯣ꯫ ꯂꯥꯏꯀꯤ ꯚꯤꯗꯤꯑꯣ ꯂꯥꯛꯄꯗꯤ ꯉꯟꯇꯥ ꯍꯦꯛ ꯍꯜꯂꯛꯑꯒ ꯏꯔꯨ ꯖꯔ ꯂꯨꯊꯣꯛꯑꯒ ꯚꯤꯗꯤꯑꯣ ꯑꯃꯨꯛ ꯅꯝꯕꯅꯦꯕ꯫ ꯋꯥꯕꯁꯨ ꯀꯩꯝꯇ ꯐꯥꯎꯈꯤꯗꯦ ꯑꯁꯦꯡꯕꯒꯤ꯫ ꯌꯨꯇ꯭ꯌꯨꯕꯁꯤꯕꯨꯗꯤ ꯊꯦꯡꯅꯕ ꯀꯨꯏꯔꯦꯀꯣ, ꯐꯤꯂꯝꯒꯨꯝꯕ ꯏꯁꯩꯒꯨꯝꯕ ꯉꯥꯛꯇ ꯊꯥꯕ꯫ ꯑꯩꯅ ꯈꯜꯂꯤꯁꯤꯅ ꯌꯨꯇ꯭ꯌꯨꯕ ꯆꯦꯅꯦꯜ ꯄꯟꯕꯁꯤꯗꯀꯣ, ISTVꯗꯧꯅ, ꯏꯝꯄꯦꯛ TVꯗꯧꯅ ꯂꯥꯏꯁꯦꯟꯁꯀ ꯂꯧꯔꯒ ꯑꯗꯨꯃꯥꯏꯅ ꯇꯧꯗꯧ ꯃꯥꯟꯕ꯫ ꯏꯟꯗꯤꯌꯥꯟꯒꯤ ꯚ꯭ꯂꯣꯒꯔ ꯑꯩꯅꯁꯨ ꯌꯥꯝ ꯄꯥꯝꯖꯕ, ꯃꯥꯒꯤ ꯚ꯭ꯂꯣꯒ ꯎꯔꯨꯕꯗꯩꯅꯦ ꯑꯩꯅꯁꯨ ꯚ꯭ꯂꯣꯒ ꯇꯧꯔꯛꯏꯁꯦ꯫ ꯗꯥꯅꯤꯁ ꯖꯤꯍꯥꯟ ꯍꯥꯏꯅ ꯂꯩꯈꯤꯗ꯭ꯔꯦꯀꯣ, 2020ꯗ ꯀꯥꯔ ꯑꯦꯛꯁꯤꯗꯦꯟ ꯑꯃꯗ ꯂꯩꯈꯤꯗꯕꯅꯦꯕ꯫ ꯑꯗꯨꯗꯩ ꯃꯥꯅ ꯃꯁꯥ ꯃꯇꯣꯟꯗꯒ ꯇꯧꯔꯒ ꯑꯗꯨꯝ ꯃꯥꯅꯁꯨ ꯑꯗꯨꯝ ꯍꯥꯏꯕ, ꯁꯨꯃꯥꯏꯅ ꯚꯤꯗꯤꯑꯣ ꯊꯥꯒꯠꯂꯦ ꯈꯣꯠꯂꯦꯅ ꯃꯥꯒꯤ ꯂꯥꯏꯐ ꯁ꯭ꯇꯥꯏꯜ ꯚꯤꯗꯤꯑꯣ ꯇꯧꯕꯗ ꯑꯩꯅ ꯈꯜꯂꯦꯕ, "ꯑꯦ, ꯁꯤꯗꯤ ꯋꯥꯟ ꯃꯦꯟ ꯑꯥꯔꯃꯤꯅ ꯇꯧꯕ ꯌꯥꯔꯦꯀꯣ" ꯍꯥꯏꯅ ꯈꯜꯂꯒ ꯑꯩꯅ ꯏꯁꯥꯒꯤ ꯑꯣꯏꯕ ꯚꯤꯗꯤꯑꯣ ꯊꯥꯒꯠꯄ ꯍꯧꯔꯦꯕ꯫ ꯑꯗꯨꯗꯒꯤ ꯂꯥꯏꯀꯤ ꯚꯤꯗꯤꯑꯣꯗꯣ ꯇꯧꯈꯤꯗ꯭ꯔꯦ, ꯌꯨꯇ꯭ꯌꯨꯕ ꯚꯤꯗꯤꯑꯣꯁꯨ ꯇꯧꯔꯦ꯫ ꯑꯗꯨꯒ ꯄꯣꯏꯟꯠꯁꯦ ꯁꯤꯗ ꯂꯥꯛꯑꯅꯤ, ꯀꯩ ꯃꯔꯝꯒꯤ ꯑꯩ ꯚꯤꯗꯤꯑꯣ ꯇꯧꯕ ꯂꯦꯞꯈ꯭ꯔꯤꯅꯦꯕ꯫ ꯑꯗꯨꯗꯒꯤ ꯑꯗꯨ ꯃꯇꯝꯗ ꯑꯩꯅ ꯈꯜꯂꯛꯏꯗꯨꯅ ꯀꯝꯕ꯭ꯔꯥ ꯍꯥꯏꯗꯤ, ꯁꯨꯝ ꯏꯆꯝ ꯆꯝꯅ ꯌꯨꯇ꯭ꯌꯨꯕꯔ ꯍꯥꯏꯗꯤ ꯑꯩꯈꯣꯏ ꯁꯝꯅ ꯍꯥꯏꯔꯕꯗ ꯐꯦꯁꯕꯨꯛ ꯃꯤ ꯃꯌꯥꯝ ꯑꯃ ꯄꯥꯏꯅꯤꯅ, ꯀꯅꯥꯝꯇꯅ ꯁꯛ ꯈꯪꯅꯗꯦꯗꯅꯀꯣ, ꯃꯥꯏ ꯃꯥꯒꯤ ꯄꯥꯝꯖꯕ ꯐꯣꯇꯣ, ꯚꯤꯗꯤꯑꯣ ꯀꯩꯀꯥ ꯑꯗꯨꯝ ꯊꯥꯒꯠꯅꯩꯗꯅ, ꯑꯗꯨꯃꯥꯏꯅ ꯃꯥꯏ ꯃꯥꯒꯤ ꯄꯥꯝꯖꯕꯗꯣ ꯑꯗꯨꯝ ꯈꯟꯒꯗ꯭ꯔꯥ ꯍꯥꯏꯅ ꯈꯜꯂꯒ ꯊꯥꯒꯠꯄ꯫ ꯑꯗꯨꯒ ꯃꯌꯥꯝꯅ ꯌꯨꯇ꯭ꯌꯨꯕꯔ ꯑꯩꯈꯣꯏꯕꯨ ꯌꯥꯝ ꯁꯞꯄꯣꯔꯠ ꯇꯧꯕꯤꯌꯦ, ꯌꯥꯝꯅ ꯑꯋꯥꯡꯕ ꯊꯥꯛꯇ ꯊꯝꯕꯤꯌꯦꯕ꯫ ꯀꯩꯝ ꯈꯪꯖꯗꯕ, ꯀꯩꯝ ꯍꯩꯖꯗꯕ ꯑꯩꯈꯣꯏ ꯃꯌꯥꯝꯕꯨ ꯅꯈꯣꯏ ꯃꯌꯥꯝꯅ ꯁꯞꯄꯣꯔꯠ ꯇꯧꯕꯤꯕꯒꯤꯗꯃꯛꯇ thank you so much from the corner of my heart. ꯑꯦꯍꯦ, ꯆꯤꯟꯐꯥ ꯄꯨꯕ ꯏꯪꯂꯤꯁ ꯈꯔ ꯂꯣꯟꯈ꯭ꯔꯦ꯫ ꯑꯗꯨ ꯀꯩꯒꯨꯝꯕ ꯑꯩꯅ ꯁꯨꯃꯥꯏꯅ ꯌꯨꯇ꯭ꯌꯨꯕꯁꯦ ꯁꯨꯃꯥꯏꯅ ꯑꯆꯧꯕ ꯃꯐꯝ ꯑꯃ ꯑꯣꯏꯔꯝꯅꯤ ꯍꯥꯏꯅ ꯈꯜꯂꯝꯃꯒꯗꯤꯀꯣ, ꯑꯩ ꯀꯩꯗꯧꯅꯨꯡꯗꯁꯨ ꯚ꯭ꯂꯣꯒ ꯇꯧꯔꯝꯃꯣꯏꯕ꯫ ꯐꯣꯟ ꯀꯦꯃꯦꯔꯥꯁꯤꯅ ꯀꯃꯥꯏꯅ ꯚ꯭ꯂꯣꯒ ꯇꯧꯗꯣꯏꯅꯣꯗ, ꯀꯅꯥꯅ ꯌꯦꯡꯕꯤꯗꯣꯏꯅꯣꯗ, ꯑꯣꯗꯤꯑꯣ ꯐꯪꯉꯤ, ꯃꯌꯦꯛ ꯁꯦꯡꯉꯝꯃꯣꯏ, ꯑꯁ, ꯀ꯭ꯋꯥꯂꯤꯇꯤ ꯐꯪꯉꯤ, ꯏꯗꯤꯇꯤꯡꯅ ꯀꯗꯥꯏꯗ ꯇꯧꯗꯣꯏꯅꯣ ꯈꯣꯠꯇꯣꯏꯅꯣ, ꯑꯗꯨꯃꯥꯏꯅ ꯋꯥꯈꯜꯗꯨꯗ ꯃꯌꯥꯝ ꯑꯃ ꯂꯩꯔꯒ ꯗꯥꯏꯔꯦꯛ ꯈꯪꯉꯝꯃꯒꯗꯤ ꯁꯨꯡꯅꯝ ꯅꯝꯃꯝꯃꯣꯏꯕ꯫ ꯈꯪꯉꯨꯗꯕꯗꯒꯤ ꯄꯥꯡꯊꯣꯛꯄ ꯊꯕꯛꯇ ꯀꯥꯟꯅꯕꯁꯦ, ꯁꯤꯁꯦ ꯑꯃꯗꯤ ꯐꯖꯅ ꯀꯥꯟꯅꯔꯦ꯫ ꯃꯌꯥꯝꯒꯤ ꯃꯤꯅꯨꯡꯁꯤꯗꯒꯤ ꯃꯤꯅ ꯑꯗꯨꯝ ꯑꯩꯁꯦ ꯀꯧꯕꯤꯔꯛꯄ ꯍꯧꯔꯦꯕ꯫ ꯑꯗꯨꯒ ꯐꯤꯂꯝ ꯁ꯭ꯇꯥꯔꯤꯡ ꯁꯦꯂꯦꯕ꯭ꯔꯤꯇꯤꯁꯤꯡ ꯌꯥꯝꯅ ꯀꯦꯞ ꯂꯥꯎꯕ ꯃꯃꯤꯡ ꯂꯩꯔꯤꯕ, ꯑꯩꯅ ꯑꯃꯨꯛꯇ ꯐꯣꯇꯣ ꯅꯝꯕ ꯐꯪꯖꯔꯒꯗꯤꯀꯣ ꯃꯣꯏꯅꯒ ꯍꯥꯏꯅ ꯈꯟꯖꯔ ꯂꯩꯔꯤꯕ ꯑꯩꯒꯤ ꯗ꯭ꯔꯤꯝ ꯁ꯭ꯇꯥꯔꯁꯤꯡꯗꯣ, ꯑꯗꯨꯒꯁꯨ ꯑꯩꯈꯣꯏꯒꯤ ꯆꯦꯅꯦꯜꯁꯤꯗ ꯅꯝꯕ ꯐꯪꯉꯦ꯫ ꯑꯩꯕꯨ ꯅꯨꯡꯁꯤꯕꯤꯔꯒ, ꯑꯩꯕꯨ ꯊꯥꯖꯕꯤꯔꯒ ꯑꯩꯈꯣꯏꯒꯤ ꯆꯦꯅꯦꯜꯁꯤꯗ ꯊꯥꯖꯤꯟꯕꯤꯌꯨ ꯂꯥꯎ ꯍꯥꯏꯅ ꯀꯣꯟꯇꯦꯟ ꯃꯌꯥꯝ ꯑꯃꯁꯨ ꯍꯥꯏꯔꯛꯑꯦ꯫ ꯐꯖꯕ ꯃꯐꯝ, ꯍꯣꯇꯦꯜ, ꯑꯇꯣꯞ ꯑꯇꯣꯞꯄ ꯁꯦꯂꯦꯕ꯭ꯔꯤꯇꯤꯁꯤꯡ꯫ ꯑꯗꯣ ꯑꯩ ꯇꯣꯛꯑꯒꯦꯅ ꯈꯜꯂꯒ ꯅꯝꯈꯤꯗ꯭ꯔꯦꯕ꯫ ꯍꯥꯏꯗꯤ ꯁꯨꯝ ꯊꯃꯣꯏꯗ ꯏꯀꯥꯏꯕ ꯐꯥꯎꯋꯦꯕꯀꯣ꯫ ꯃꯤ ꯑꯃꯅꯤꯅ ꯍꯥꯏꯗꯤ ꯁꯦꯂꯦꯕ꯭ꯔꯤꯇꯤ ꯃꯌꯥꯝ ꯃꯔꯛꯇꯨꯗ ꯐꯣꯟꯒ ꯄꯨꯁꯜꯂꯒ ꯁꯨꯃꯥꯏꯅ ꯁꯨꯝ ꯅꯝꯃ ꯂꯩꯕꯗꯨꯗꯤ, ꯑꯗꯨꯗꯤ ꯍꯥꯏꯗꯤ ꯃꯥꯒꯤ ꯔꯦꯡꯗꯨꯁꯨ ꯈꯤꯇꯪ ꯌꯥꯝ ꯊꯤꯅ ꯅꯦꯝꯅ ꯎꯕ ꯌꯥꯏ꯫ ꯑꯗꯨꯒ ꯂꯥꯏꯕꯛ ꯐꯗꯅ ꯃꯥꯅ ꯑꯩꯁꯦ ꯌꯨꯇꯨꯕꯔ ꯑꯃꯅꯤ ꯍꯥꯏꯅ ꯈꯟꯕꯤꯔꯝꯃꯒꯗꯤ ꯐꯒꯗꯧꯕ꯫ ꯑꯗꯨꯗꯤ ꯅꯠꯇꯕꯤꯗ, "ꯀꯅꯥꯅꯣꯅꯦ ꯁꯤꯕꯨ ꯐꯣꯟ ꯁꯛꯇꯥꯁꯤꯗ ꯅꯝ ꯂꯩꯔꯤꯕ ꯃꯥ?" ꯁꯨꯃꯥꯏꯅꯒ ꯍꯥꯏꯔꯛꯑꯒꯗꯤ, ꯈꯜꯂꯛꯑꯒꯗꯤꯀꯣ, ꯑꯗꯨꯝ ꯅꯨꯡꯉꯥꯏꯇꯦꯗꯅꯀꯣ꯫ ꯑꯃꯔꯣꯝꯗꯗꯤ ꯃꯣꯏꯗꯣ ꯌꯥꯝꯅ ꯐꯠꯇꯅ ꯈꯟꯕ ꯅꯠꯇꯕ꯫ ꯑꯗꯨꯗꯒꯤ ꯚꯤꯗꯤꯑꯣ ꯑꯞꯂꯣꯗ ꯇꯧꯕꯁꯦ ꯂꯦꯞꯈꯤꯕꯅꯦ꯫ ꯚꯤꯗꯤꯑꯣ ꯅꯝꯕꯗꯤ ꯂꯦꯞꯇꯦ꯫ ꯁꯤ ꯕ꯭ꯂꯣꯒꯁꯤꯅ ꯑꯔꯣꯏꯕ ꯑꯣꯏꯔꯅꯤ꯫ ꯑꯩꯒꯤ ꯄꯥꯔꯁꯣꯅꯦꯜꯒꯤ ꯈꯇꯪ ꯈꯛꯀꯤ ꯑꯣꯏꯅ ꯕ꯭ꯂꯣꯒ ꯁꯦꯝꯕꯁꯦ꯫ ꯅꯣꯡꯁꯦ ꯌꯥꯝ ꯀꯟꯅ ꯇꯥꯏ, ꯁꯥꯎꯟꯁꯦ ꯃꯌꯦꯛ ꯁꯦꯡꯉꯝꯃꯔꯣꯏ꯫